ꯑꯩꯗꯤ ꯀꯪꯉꯤꯕ꯭ꯔꯥ ꯍꯥꯏꯕ ꯅꯠꯇꯕ ꯑꯣꯏꯔꯦ ꯃꯥꯏ ꯃꯁꯤꯗꯤ꯫ ꯍꯥ? What is this behavior? ꯑꯩꯈꯣꯏꯅ ꯁꯣꯝꯗ ꯅꯥꯄꯤꯅꯦꯅ ꯀꯟꯅ ꯐꯨꯛꯇꯠꯂꯤ, ꯃꯣꯏ ꯉꯁꯥꯏ ꯊꯥ ꯂꯩꯔꯦ꯫ ꯊꯥꯔ ꯁꯤꯗꯧ ꯖꯥꯠꯇꯨꯗꯤ ꯊꯥꯕꯤꯔꯨꯅꯨ ꯍꯥꯏꯔꯗꯤ꯫ Hello guys, welcome back to Flying Baba's another vlog. ꯉꯁꯤꯒꯤ ꯚ꯭ꯂꯣꯒꯁꯤꯗꯗꯤ ꯑꯩꯈꯣꯏ ꯐꯦꯃꯤꯂꯤ ꯄꯨꯟꯅ ꯔꯣꯁ ꯒꯥꯔꯗꯦꯟ ꯆꯠꯇꯣꯔꯤ꯫ ꯀꯩꯅꯣ, ꯉꯁꯤꯅ ꯗꯥꯏꯔꯦꯛ ꯔꯣꯁ ꯒꯥꯔꯗꯦꯟꯗ ꯔꯣꯁꯅꯦ ꯂꯩꯕ ꯆꯠꯇꯣꯔꯤꯁꯦ꯫ ꯑꯗꯨꯒ ꯀꯩꯅꯣꯒꯤ ꯑꯩꯈꯣꯏ ꯄꯦꯕꯔ ꯕ꯭ꯂꯣꯛ ꯊꯥꯕꯁꯤꯁꯨ ꯂꯣꯏꯁꯤꯜꯂꯛꯑꯦ꯫ ꯑꯥꯗꯩ ꯊꯥꯔꯛꯄꯅꯦ, ꯁꯤ ꯂꯣꯏꯁꯤꯜꯂꯛꯑꯦ꯫ ꯑꯗꯨꯒ ꯑꯁꯤ ꯈꯔ ꯃꯆꯦꯠ ꯈꯔ ꯋꯥꯠꯂꯦ, ꯂꯥꯁ ꯗꯤꯂꯤꯚꯔꯤ ꯑꯣꯏꯗꯣꯏꯅꯦ꯫ ꯑꯗꯣ ꯃꯣꯏꯒꯤ ꯗꯤꯂꯤꯚꯔꯤ ꯂꯥꯛꯄ ꯒꯥꯔꯤꯗꯨꯗ ꯑꯩꯈꯣꯏꯅ ꯍꯥꯞꯅꯤꯡꯕ ꯑꯇꯩ ꯂꯩ ꯌꯥꯎꯔꯁꯨ ꯍꯥꯞꯅꯕ ꯍꯥꯏꯅ ꯉꯁꯤ ꯁꯨꯃꯥꯏꯅ ꯑꯦꯔꯦꯟꯖ ꯇꯧꯕꯅꯤ꯫ ꯑꯗꯣ ꯃꯣꯏ ꯂꯣꯗ ꯇꯧꯕꯗꯤ ꯂꯣꯏꯔꯦ, ꯑꯩꯈꯣꯏ ꯆꯠꯄ ꯉꯥꯏꯔꯤꯅꯦ꯫ ꯑꯩꯈꯣꯏ ꯑꯥꯗ ꯌꯧꯔꯒ ꯑꯩꯈꯣꯏ ꯂꯩ ꯀꯩꯀꯥ ꯈꯔ ꯁꯦꯂꯦꯛ ꯇꯧꯔꯒ ꯃꯣꯏ ꯒꯥꯔꯤꯗ ꯍꯥꯞꯄꯒ ꯀꯩꯅꯣ ꯄꯨꯟꯅ ꯑꯩꯈꯣꯏ ꯂꯥꯛꯃꯤꯟꯅꯗꯣꯏꯅꯦ꯫ ꯑꯗꯣ ꯂꯝꯕꯤꯗ ꯀꯩ ꯊꯣꯛꯄꯅꯣ ꯌꯦꯡꯉꯁꯦ꯫ ꯑꯩꯈꯣꯏꯗꯤ ꯈꯪꯗ꯭ꯔꯦ ꯉꯁꯤꯗꯤ꯫ ꯄ꯭ꯂꯥꯟ ꯈꯔ ꯌꯥꯝꯃꯦ꯫ ꯑꯩꯈꯣꯏ ꯃꯥꯅ ꯑꯃ ꯍꯥꯏ, ꯑꯩꯈꯣꯏ ꯁꯥꯔꯅ ꯑꯃ ꯍꯥꯏ, ꯑꯩꯈꯣꯏ ꯕꯥꯅ ꯑꯃꯃꯨꯛ ꯍꯥꯏ꯫ ꯌꯦꯡꯉꯁꯤ ꯍꯣꯔꯦꯟ꯫ Finally reached Rose Garden. ꯉꯁꯤꯒꯤ ꯑꯣꯏꯅ ꯀꯔꯤ ꯀꯔꯤ ꯑꯅꯧꯕ ꯑꯞꯗꯦꯠ ꯂꯩꯕ ꯌꯦꯡꯉꯒꯦ ꯃꯣꯏꯁꯦ꯫ ꯃ꯭ꯌꯨꯅꯤꯁꯤꯄꯥꯜꯒꯤ ꯒꯥꯔꯤ ꯑꯃ ꯂꯩꯔꯦ, ꯃꯣꯏ ꯀ꯭ꯂꯤꯅꯤꯡ ꯇꯧꯔꯤꯔ ꯀꯩꯅꯣ꯫ ꯑꯩꯒꯤ ꯑꯦꯝꯁꯦ ꯉꯁꯤꯒꯤ ꯑꯣꯏꯅ ꯌꯦꯜꯂꯣ ꯑꯣꯔꯦꯟꯖ ꯍꯥꯏꯒꯗ꯭ꯔꯥ, ꯑꯗꯨꯃꯥꯏꯅ ꯇꯧꯕ ꯀ꯭ꯂꯥꯏꯝꯕꯤꯡ ꯔꯣꯁꯇꯨꯅꯦ ꯑꯩꯅ ꯌꯦꯡ ꯂꯥꯛꯏꯁꯦ꯫ ꯑꯇꯩꯅ ꯃꯣꯏ ꯃꯣꯏ ꯑꯄꯥꯝꯕ꯫ ꯍꯣꯏ꯫ ꯍꯧꯖꯤꯛꯇ ꯊꯣꯛꯈꯤꯅꯦ, ꯀꯥꯏ ꯆꯠꯈꯤꯅꯣ ꯈꯪꯗꯦ꯫ ꯇꯥꯇꯥ꯫ ꯄꯣꯠꯁꯦ ꯁꯨꯃꯥꯏꯅ ꯇꯧꯕ ꯑꯣꯏꯕꯖꯥꯠꯅꯦ ꯃꯣꯏꯁꯦ꯫ ꯃꯣꯏꯁꯦ ꯅꯩ ꯇꯔꯥꯁꯤ ꯀꯩꯅꯣ? ꯃꯣꯏꯗꯤ ꯍꯦꯡꯒꯔꯗꯤ ꯁꯦꯡꯗꯣꯛꯄ ꯌꯥꯝ ꯃꯥꯟꯁꯤꯜꯂꯦ꯫ ꯗꯤꯃꯥꯟ ꯌꯥꯝ ꯂꯩꯕ ꯂꯩ, ꯃꯤꯅ ꯂꯣꯏ ꯂꯩꯈ꯭ꯔꯦ, ꯂꯩ ꯐꯪꯍꯧꯗ꯭ꯔꯦ꯫ ꯀꯩ ꯂꯩꯅꯣꯗꯤ ꯈꯪꯗꯦ, ꯑꯩꯅ ꯑꯣꯟꯂꯥꯏꯟꯗꯩ ꯃꯔꯨ ꯂꯩꯔꯒ ꯊꯥꯕꯅꯦ ꯌꯨꯝꯗ꯫ ꯑꯩꯁꯨ ꯁꯨꯃꯥꯏꯅ ꯅꯠꯇꯦ, ꯁꯤꯗꯩꯕꯨ ꯍꯦꯟꯅ ꯆꯥꯎꯔꯕꯅꯦ꯫ ꯌꯨꯝꯗ ꯑꯩꯈꯣꯏ ꯐꯥꯗꯔꯅ ꯅꯥꯄꯤ ꯃꯥꯜꯂꯦꯅ ꯐꯣꯏꯗꯣꯛꯈꯤ ꯂꯩꯔꯝꯃꯦ꯫ ꯅꯨꯡꯉꯥꯏꯔꯦ꯫ ꯄ꯭ꯂꯦꯠ ꯑꯃ ꯄꯨꯂꯞ ꯂꯩꯔꯒꯦ ꯍꯥꯏꯔꯣ, ꯏꯃꯥ? ꯃꯤ ꯉꯥꯏꯔꯤꯕ, ꯑꯗꯨꯒꯤ ꯁꯦꯝꯃꯤꯅꯦꯕ꯫ ꯑꯣ꯫ ꯄ꯭ꯂꯦꯠ ꯑꯝꯗ ꯄꯨꯂꯞ ꯀꯌꯥ ꯑꯣꯏꯗꯣꯏꯅꯣ? 100ꯗꯒꯤ ꯑꯅꯤ ꯇꯥꯕꯅꯦ꯫ ꯑꯣ, ꯃꯃꯟꯗꯤ? ꯃꯃꯟꯗꯤ ꯀꯌꯥꯅꯣ ꯈꯪꯗꯦ, ꯃꯃꯟ ꯃꯣꯏ ꯄꯥꯅꯕ ꯂꯩꯔꯝꯅꯤ꯫ ꯂꯨꯄꯥ 5ꯅꯤꯌꯦ꯫ ꯑꯃꯗ? ꯇꯥꯔꯕ? 500ꯗ ꯂꯨꯄꯥ꯫ 100ꯗꯒꯤ ꯑꯅꯤ ꯇꯥꯕ? ꯂꯨꯄꯥ 5 ꯄꯤꯌꯦ꯫ ꯑꯧ, 100ꯗ ꯑꯅꯤ, 100 ꯄꯥꯔꯣꯅꯦ꯫ ꯑꯗꯨ ꯂꯨꯄꯥ 500 ꯇꯥꯔꯕ? ꯑꯁꯤꯗꯩꯁꯤꯃ ꯂꯧꯈ꯭ꯔꯅꯤ꯫ ꯄꯦꯟꯁꯤꯜ ꯄꯥꯏꯟꯁꯦ꯫ ꯄꯦꯟꯁꯤꯜ ꯄꯥꯏꯟꯅꯤ ꯀꯩꯅꯣ ꯅꯍꯥꯟ ꯂꯩꯔꯛꯄꯗꯣ? ꯑꯣ, ꯗꯥꯏꯔꯦꯛ ꯃꯊꯛ ꯌꯨꯡꯈꯠꯄꯤꯗꯣ? ꯑꯁꯤꯗ ꯑꯃ ꯍꯧꯔꯤ꯫ ꯇꯥꯡꯉꯤ꯫ ꯁꯤꯗꯤ ꯃꯣꯏ ꯒꯝꯂꯥ ꯊꯥ ꯂꯩꯁꯤꯕꯨ ꯂꯩꯒꯦ ꯌꯥꯔꯣꯏ꯫ ꯅꯠꯇꯦ, ꯅꯠꯇꯦ, ꯑꯁꯤ ꯍꯣꯏ, ꯂꯩ꯫ ꯂꯩꯕꯨꯗꯤ ꯂꯩꯔꯝꯅꯤ꯫ ꯃꯣꯏꯁꯦ ꯔꯣꯁꯀꯤ ꯁꯨꯝꯕ ꯁꯝꯃꯔꯗꯅ ꯃꯅꯨꯡꯗ ꯄꯨꯁꯟꯕ ꯑꯣꯏꯖꯥꯠꯅꯤꯅꯦ꯫ ꯑꯗꯨꯒ ꯍꯧꯖꯤꯛꯅ ꯁꯅꯥꯔꯩ ꯃꯇꯝꯅꯦ꯫ ꯃꯤ ꯂꯧꯉꯥꯏ꯫ ꯑꯁꯤ ꯁꯤꯗ ꯀ꯭ꯂꯥꯏꯝꯕꯤꯡ ꯔꯣꯁꯁꯤ ꯀꯔꯝ ꯑꯣꯏꯗꯣꯏꯅꯣ? ꯑꯅꯞꯄ ꯉꯥꯛꯇꯅꯤ ꯁꯤꯗꯤ꯫ ꯍꯥ? ꯑꯅꯞꯄ ꯉꯥꯛꯇꯅꯦꯕ꯫ ꯀ꯭ꯂꯥꯏꯝꯕꯤꯡ ꯔꯣꯁ ꯌꯥꯎꯗꯕ꯭ꯔꯣ? ꯃꯇꯝꯅ ꯅꯠꯇꯦꯅ ꯀꯛꯊꯠꯄ ꯑꯩꯈꯣꯏꯅ꯫ ꯁꯤꯁꯤꯅ ꯍꯌꯦꯡ ꯀꯩꯅꯣꯗ, ꯅꯕꯦꯝꯕꯔ ꯗꯤꯁꯦꯝꯕꯔꯗ ꯌꯦꯅꯤꯡ ꯆꯣꯡꯉꯅꯤꯗꯅ, ꯑꯗꯨꯗ ꯐꯖꯅꯕꯅ ꯑꯃꯨꯛ ꯊꯝꯕ꯫ ꯁꯅꯥꯔꯩ ꯃꯇꯝꯅꯤꯅ ꯁꯅꯥꯔꯩ ꯉꯥꯛꯇ ꯂꯝꯄꯥꯛ ꯂꯝꯄꯥꯛ ꯂꯩꯈ꯭ꯔꯕꯅꯦ꯫ ꯃꯥꯒꯤ ꯁꯤꯁꯦ ꯀꯌꯥꯅꯦꯕ? 80꯫ ꯁꯤꯅ ꯀꯌꯥ? 250꯫ 250꯫ ꯀꯩꯅꯣꯒꯤ ꯀ꯭ꯂꯥꯏꯝꯕꯤꯡ ꯔꯣꯁꯇ ꯌꯦꯂꯣ ꯀꯂꯔ ꯈꯪꯒꯗ꯭ꯔꯥ? ꯀ꯭ꯂꯥꯏꯝꯕꯤꯡꯗꯗꯤ ꯌꯦꯂꯣ ꯈꯪꯉꯣꯏ꯫ ꯀ꯭ꯂꯥꯏꯝꯕꯤꯡꯁꯦ ꯀꯔꯝ ꯀꯔꯝꯕꯅ ꯌꯦꯡ? ꯀ꯭ꯂꯥꯏꯝꯕꯤꯡꯗꯤ ꯂꯩꯌꯦꯕ, ꯑꯗꯨꯒ ꯀꯂꯔꯗꯤ ꯈꯪꯕ ꯉꯝꯃꯣꯏ꯫ ꯑꯗꯨꯗꯤ ꯁꯥꯠꯇꯕꯒꯤ꯫ ꯀꯂꯔ ꯈꯪꯕ ꯉꯝꯗ꯭ꯔꯁꯨ ꯋꯥꯏꯠꯀ ꯔꯦꯗꯀ ꯅꯠꯇꯕ ꯑꯣꯏꯔꯗꯤ ꯌꯥꯏ꯫ ꯑꯗꯨꯁꯨ ꯈꯪꯉꯣꯏ꯫ ꯀꯗꯥꯏ ꯖꯒꯥꯗꯅꯣ ꯀ꯭ꯂꯥꯏꯝꯕꯤꯡꯁꯤꯅ? ꯁꯤ ꯄꯔꯦꯡꯁꯤꯔꯣ? ꯁꯤ? ꯁꯤꯗꯒꯤꯅꯦ ꯁꯤꯕꯨꯛꯁꯦ꯫ ꯑꯣ, ꯁꯤꯗꯩ ꯁꯤꯐꯥꯎꯁꯦ꯫ ꯑꯣ, ꯁꯤ ꯗꯥꯛ ꯂꯩꯁꯦ꯫ ꯃꯥꯒꯤ ꯀꯂꯔ ꯌꯦꯡꯒꯦ ꯍꯥꯏꯗꯤ ꯃꯥꯒꯤ ꯅꯦꯝ ꯄ꯭ꯂꯦꯠꯁꯤꯗ ꯈꯪ ꯇꯥꯕ꯫ ꯅꯦꯝ ꯄ꯭ꯂꯦꯠꯁꯤꯗ ꯈꯪꯅꯤ? ꯃꯥꯒꯤ ꯃꯃꯤꯡꯁꯦ ꯅꯦꯠꯇ ꯊꯤꯔꯦꯗꯅ꯫ ꯑꯗꯨꯒ ꯀꯂꯔ, ꯑꯠꯆꯥ꯫ ꯌꯦꯡꯕꯗꯤ ꯈꯪꯅꯤ꯫ ꯑꯗꯨꯃꯥꯏꯅ ꯑꯃ ꯌꯦꯡꯗ꯭ꯔꯗꯤ꯫ ꯑꯩꯈꯣꯏꯒꯤ ꯀꯠ ꯀꯣꯚꯔ, ꯕꯨꯀꯦ ꯁꯦꯝꯕ, ꯑꯗꯒꯤ ꯒꯤꯐ ꯄꯤꯕꯒꯤ ꯑꯗꯨꯝꯕꯒꯤ ꯑꯣꯏꯕ꯫ ꯁꯤꯗꯤ? ꯑꯁꯤꯁꯤꯅ ꯅꯠꯇꯦ꯫ ꯑꯁꯤꯅ ꯑꯆꯧꯕ ꯌꯥꯎꯔꯤ, ꯃꯆꯥ ꯌꯥꯎꯔꯤ꯫ ꯇꯧꯔꯛꯄꯅꯤꯅ ꯑꯗꯨ ꯀꯛ ꯌꯥꯕ ꯅꯠꯇ꯭ꯔꯣ? ꯃꯅꯥꯕꯨꯗꯤ ꯀꯛꯄ ꯌꯥꯏ꯫ ꯑꯗꯣ ꯁꯤꯒꯤꯁꯤꯗꯤ ꯂꯥꯞꯅꯔꯕꯗ ꯐꯨꯠ 4-5ꯗ ꯊꯥꯕ ꯌꯥꯏ꯫ ꯑꯗꯨ ꯑꯣꯏꯇꯥꯔꯗꯤꯅꯦ, ꯀ꯭ꯋꯥ ꯄꯥꯝꯕꯤꯗꯣ ꯑꯃꯨꯛ ꯍꯣꯡꯗꯣꯛ ꯌꯥꯅꯤ꯫ ꯑꯗꯨꯗꯤ ꯍꯣꯡꯗꯣꯛꯑ ꯁꯤꯔꯣꯏ, ꯀꯩꯁꯨ ꯇꯧꯔꯣꯏ꯫ ꯈꯔ ꯂꯥꯞꯅ ꯌꯥꯅꯤꯕ꯫ ꯅꯠꯇ꯭ꯔꯒ ꯃꯇꯦꯛ ꯑꯃ꯫ ꯀ꯭ꯋꯥ ꯄꯥꯝꯕꯤꯗꯨꯗꯤ ꯀꯨꯡꯅ ꯊꯥꯎ ꯍꯥꯏꯕ꯫ ꯀꯩ ꯀꯩꯅꯣ ꯌꯥꯝ ꯂꯩꯔꯦ꯫ ꯀꯥꯕ ꯑꯩꯈꯣꯏ ꯈꯣꯡꯒ ꯅꯪꯒꯟꯒ ꯄꯥꯛ꯫ ꯀꯃꯥꯏꯅ ꯁꯥꯠꯀꯦ ꯁꯤꯁꯦ? ꯍꯧꯖꯤꯛꯀꯤ ꯅꯠꯇꯦ, ꯌꯥꯝ ꯄꯤꯛꯅ ꯁꯥꯠꯂꯤꯗ꯫ ꯂꯩ ꯅꯠꯇ꯭ꯔꯣ? ꯂꯩꯅꯤ, ꯄꯤꯛꯅ ꯁꯥꯠꯂꯤ꯫ ꯁꯤ ꯁꯥꯠꯂꯤꯁꯤꯅꯤ ꯁꯤꯗ꯫ ꯄꯣꯝꯃꯤꯁꯤꯗꯤ꯫ ꯑꯄꯣꯝꯕ꯫ ꯑꯁꯤꯅ ꯂꯣꯏꯔꯕ꯭ꯔꯣ? ꯑꯣ꯫ ꯑꯗꯨꯏꯗꯣ ꯈꯖꯤꯛ ꯈꯖꯤꯛ ꯄꯤꯛꯅ ꯁꯥꯠꯂꯤ꯫ ꯃꯅꯥꯁꯨ ꯌꯥꯝ ꯀꯥ ꯍꯦꯟꯅ ꯀꯦꯟꯗꯦ ꯅꯠꯇ꯭ꯔꯣ? ꯍꯥ? ꯀꯦꯟꯗꯦ꯫ ꯋꯥꯎ꯫ ꯃꯈꯥꯒꯤ ꯃꯅꯥꯁꯦ꯫ ꯁꯤꯁꯦ ꯂꯧꯊꯣꯛꯈꯤꯗꯣꯏꯅꯦꯕ ꯁꯨꯝ꯫ ꯑꯩꯈꯣꯏꯅ ꯂꯧꯊꯣꯛꯄꯤꯒꯗꯕꯅꯦꯕ꯫ ꯂꯧꯊꯣꯛꯑꯒ ꯃꯥꯏ ꯑꯅꯧꯕ ꯃꯅꯥ ꯆꯣꯡꯉꯒ ꯀꯩꯅꯣ ꯇꯧꯒꯗꯕ꯫ ꯐꯖꯒꯗꯕ ꯑꯣꯏꯕ꯫ ꯁꯤ ꯀꯌꯥꯝ ꯆꯥꯎꯔꯛꯀꯗꯣꯏꯅꯣ ꯁꯤꯁꯦ? ꯑꯥꯗ ꯂꯩꯁꯤꯅ ꯈ꯭ꯋꯥꯏ ꯆꯥꯎꯔꯕ꯭ꯔꯥ? ꯑꯁꯤꯗꯒꯤ ꯈꯔ ꯆꯥꯎꯔꯛꯀꯅꯤ꯫ ꯑꯁꯤꯁꯤ ꯂꯧꯔꯁꯤ꯫ ꯑꯣ, ꯀꯌꯥꯒꯨꯝꯕ ꯂꯧꯖꯦꯅꯣ? ꯅꯪꯒꯤ ꯍꯧꯖꯤꯛꯀꯤ ꯀꯔꯤ ꯀꯧꯋꯦ? ꯐꯣꯛꯇꯦꯜ ꯍꯥꯏꯕ꯭ꯔꯥ? ꯑꯗꯨ ꯇꯥꯏꯞꯇꯨꯗ ꯉꯁꯥꯏꯒꯤ ꯑꯃꯁꯤ ꯊꯥꯔꯒ ꯑꯁꯤꯒꯤ ꯁꯤꯟꯗꯣꯛꯑꯒ ꯁꯦꯕ ꯈꯔ ꯄꯔꯦꯡ ꯄꯔꯦꯡꯗꯣ꯫ ꯌꯥꯅꯤꯌꯦ, ꯐꯣꯛꯇꯦꯜꯒꯤ ꯀꯥꯔꯛ ꯀꯥꯔꯛꯇ ꯊꯥꯕ ꯌꯥꯅꯤꯌꯦ꯫ ꯅꯠꯇꯦ, ꯑꯃ ꯅꯪꯒꯤ ꯀꯩꯅꯣ ꯄꯦꯟꯁꯤꯜꯒꯤ ꯀꯩꯅꯣꯗꯣ ꯑꯗꯨꯝ ꯑꯗꯨꯅ ꯀꯩꯅꯣ ꯀ꯭ꯋꯥꯔꯣꯝ ꯊꯝꯕ ꯊꯥꯈ꯭ꯔꯣ꯫ ꯀ꯭ꯋꯥꯔꯣꯝꯗꯗꯤ ꯔꯣꯁ ꯄꯔꯦꯡ ꯊꯥꯗꯣꯏꯅꯤ꯫ ꯔꯣꯁꯁꯨ ꯊꯥꯔꯅꯤ, ꯌꯦꯡꯉꯁꯤ ꯊꯥꯐꯝ ꯌꯥꯝ ꯂꯩꯅꯤꯗ꯫ ꯁꯤꯟꯗꯣꯛ ꯁꯤꯟꯖꯤꯟ ꯇꯧꯔꯒ꯫ ꯁꯤꯒꯤꯁꯤ ꯂꯧꯔꯁꯦ, ꯁꯤꯁꯦ 150꯫ ꯇꯥꯎ ꯌꯥꯔꯣꯏꯗ꯭ꯔꯣ? ꯑꯩꯅꯗꯤ ꯉꯝꯃꯣꯏ, ꯃꯣꯏꯅ ꯍꯣꯔꯦꯟ꯫ ꯃꯄꯨꯗꯨꯅ ꯍꯦꯟꯅ ꯃꯄꯨꯅ ꯍꯦꯟꯅ ꯍꯦꯟꯒꯠꯂꯛꯑꯦ꯫ ꯅꯣꯡꯃꯒꯤ ꯁꯤꯗ ꯂꯥꯛꯄꯒꯤ ꯄꯔꯥ ꯑꯃꯃꯝ꯫ ꯑꯩꯅ ꯈꯜꯂꯤ ꯁꯦꯝꯒꯠꯂꯤꯕ ꯃꯔꯣ, ꯍꯩꯒꯤ ꯖꯥꯠꯁꯤꯃ ꯄꯨꯂꯞ ꯅꯣꯏ ꯑꯔꯩꯕ ꯑꯩꯈꯣꯏ ꯂꯣꯏ ꯂꯧꯔꯒꯦ꯫ ꯑꯗꯨ ꯌꯥꯝ ꯆꯥꯎꯋꯦꯕ ꯍꯩꯒꯤ ꯖꯥꯠ꯫ ꯌꯥꯏ, ꯌꯥꯏ, ꯑꯗꯨꯝ ꯍꯩꯒꯤꯗꯨꯃ ꯑꯩꯈꯣꯏ ꯅꯣꯏ ꯑꯦꯄꯜ ꯊꯝꯕ꯭ꯔꯣ? ꯌꯦꯛꯂꯔꯣꯏ꯫ ꯑꯦꯄꯜꯀꯣ? ꯍꯩꯒꯤꯗꯨ ꯄꯥꯛ ꯌꯦꯛꯆꯔꯔꯣꯏ꯫ ꯑꯗꯣ ꯊꯥꯔ ꯁꯤꯗꯧ ꯖꯥꯠꯇꯨꯗꯤ ꯊꯥꯕꯤꯔꯨꯅꯨ ꯍꯥꯏꯔꯗꯤ꯫ ꯄꯨꯂꯞ ꯑꯩ ꯏꯁꯤꯡ ꯂꯤꯇꯔ 1ꯗ ml 1 ꯍꯥꯞꯄꯒ ꯅꯨꯃꯤꯠ 15ꯅꯤ, 15ꯅꯤ ꯀꯥꯟꯅꯔꯒ ꯂꯩ ꯑꯁꯥꯠꯄ ꯄꯥꯝꯕꯤ ꯍꯥꯏ ꯖꯥꯠꯇꯣ꯫ ꯑꯧ꯫ ꯀꯥꯞꯊꯣꯛꯄꯤꯔꯣ꯫ ꯀꯩꯅꯣ ꯑꯣꯏꯔꯁꯨ, ꯀꯨꯟꯗꯣ ꯑꯣꯏꯔꯁꯨ꯫ ꯀꯨꯟꯗꯣ ꯑꯣꯏꯔꯁꯨ ꯂꯣꯏ ꯌꯥꯔꯦ꯫ ꯁꯣꯝꯒꯤꯁꯤꯅ ꯋꯤꯗꯥꯎꯠ ꯕꯦꯝꯕꯨ꯫ ꯃꯀꯛ ꯃꯀꯛ ꯇꯧꯕꯤꯗꯣ꯫ ꯁꯤꯅ ꯌꯦꯜꯂꯣ꯫ ꯁꯤ ꯅꯠꯇꯕ ꯑꯔꯥꯡꯕ ꯑꯃꯒ ꯂꯩꯔꯤ꯫ ꯑꯁꯤꯅ ꯍꯧꯖꯤꯛꯀꯤ ꯕꯨꯙ ꯕꯦꯝꯕꯨ ꯑꯗꯣ꯫ ꯁꯤ ꯀꯌꯥꯝ ꯆꯥꯎꯔꯛꯀꯅꯤ? ꯆꯥꯎꯕꯅꯤ, ꯋꯥ ꯑꯁꯨꯛ ꯆꯥꯎꯕꯅꯤ꯫ ꯅꯠꯇꯦ, ꯅꯠꯇꯦ, ꯀꯌꯥꯝ ꯐꯟꯗꯣꯛꯂꯛꯀꯅꯤ ꯃꯥꯁꯦ? ꯑꯁꯤ ꯐꯖꯅ ꯃꯆꯥ ꯌꯥꯝ ꯄꯣꯛꯄꯅꯤ꯫ ꯅꯠꯇꯦ, ꯐꯟꯗꯣꯛꯑꯗꯤ ꯑꯩ ꯒꯝꯂꯥꯗ ꯊꯥ ꯌꯥꯗꯧ ꯅꯠꯇꯦꯅꯦ ꯑꯗꯨꯗꯤ꯫ ꯒꯝꯂꯥꯗ ꯌꯥꯝ ꯀꯨꯏꯅ ꯌꯣꯛ ꯌꯥꯔꯣꯏ꯫ ꯕꯨꯙ꯫ ꯑꯣ, ꯑꯩꯗꯤ ꯁꯤꯗꯤ, ꯑꯩꯗꯤ ꯀꯪꯉꯤꯕ꯭ꯔꯥ ꯍꯥꯏꯕ ꯅꯠꯇꯕ ꯑꯣꯏꯔꯦ ꯃꯥꯏ ꯃꯆꯨꯁꯦ꯫ ꯍꯥ? ꯃꯁꯥꯏ ꯃꯆꯨꯅꯤ꯫ ꯑꯣ, ꯃꯁꯥ ꯌꯥꯝ ꯄꯣꯛꯑꯦꯅꯦ ꯃꯥꯗꯤ꯫ ꯂꯤꯁꯥꯅꯥ ꯑꯃ ꯄꯥꯏꯕꯤꯔꯣ꯫ ꯁꯦ, ꯅꯪ ꯄꯥꯏ꯫ ꯑꯃ ꯄꯥꯏ꯫ ꯑꯣꯖꯥ ꯍꯣꯏꯁꯦ ꯂꯥꯛꯄꯁꯦ ꯃꯈꯟ ꯃꯊꯦꯜ ꯌꯥꯝꯃꯟꯗꯅ ꯀꯣꯛ ꯑꯣꯏꯅ ꯉꯥꯎꯔꯦꯗ꯫ ꯑꯗꯨ ꯉꯁꯤ 10ꯅꯤꯃꯨꯛ ꯆꯪꯈꯤꯅꯦꯕ ꯑꯩꯗꯤ ꯁꯦꯝꯕꯗ꯫ ꯑꯁꯤ ꯀꯩꯅꯣ ꯅꯠꯇ꯭ꯔꯣ? ꯑꯦꯄꯜ ꯄꯥꯝꯕꯤ ꯅꯠꯇ꯭ꯔꯣ? ꯑꯦꯄꯜꯁꯨ ꯂꯩꯔꯦ, ꯑꯗꯒꯤ ꯑꯦꯄ꯭ꯔꯤꯀꯣꯠ ꯂꯩꯔꯦ꯫ ꯂꯣꯏ ꯂꯧꯔꯅꯤ ꯁꯦ ꯑꯩꯅ ꯑꯌꯥꯝꯕꯅ꯫ ꯑꯦꯄꯜꯗꯤ ꯑꯃꯗꯤ ꯂꯧꯔꯦ꯫ ꯃꯃꯥꯡ ꯑꯦꯄꯜ ꯑꯃ, ꯍꯩꯅꯤꯡ ꯑꯃ ꯂꯧꯔꯦ꯫ ꯁꯤꯗꯤ ꯁꯤꯃꯨꯛ ꯆꯥꯎꯋꯦꯕ ꯑꯩꯗꯣ꯫ ꯑꯃ ꯑꯩꯅ ꯁꯦꯝꯃꯤꯗꯣ ꯁꯤ ꯆꯥꯎꯋꯦꯕ꯫ ꯁꯤ ꯑꯅꯤ ꯂꯧꯔꯦ꯫ ꯁꯅꯥꯔꯩ 98꯫ ꯑꯩꯅ ꯄꯥꯝꯕꯗꯨꯗꯤ ꯈꯪꯗ꯭ꯔꯦ, ꯇꯣꯛꯑꯦ꯫ ꯁꯤ ꯑꯟꯗꯔ ꯗꯤ ꯋꯥꯠꯀꯅꯤ꯫ ꯅꯣꯏ ꯑꯗꯨꯗ ꯑꯗꯨꯝ ꯃꯥꯏ ꯂꯥꯏꯐ ꯑꯦꯛꯁꯄꯥꯟꯁꯟꯁꯤ ꯂꯣꯏꯅ ꯊꯥꯗꯣꯏꯔꯥ? ꯅꯠꯇꯦ꯫ ꯑꯃ ꯊꯠꯄꯗꯣ, ꯑꯗꯨꯐꯥꯎꯒꯤ꯫ ꯑꯗꯨꯗꯤ 7 ꯅꯠꯇ꯭ꯔꯁꯨ 6ꯀꯨꯝꯕꯗ ꯑꯗꯨꯝ ꯊꯥꯔꯒꯦ꯫ ꯀꯩꯅꯣꯗꯤ ꯌꯥꯅꯔꯣꯏꯗꯅ꯫ ꯂꯥꯁ ꯄꯦꯛ ꯂꯣꯏꯔꯦ ꯉꯁꯤꯒꯤ꯫ ꯄꯦꯜꯂꯕꯣ ꯂꯩꯕ, ꯄꯦꯜꯂꯕꯣ ꯏꯃꯥ? ꯑꯩꯗꯤ ꯔꯣꯁꯁꯤꯗꯤ ꯈꯔ ꯄꯥꯝꯃꯤ, ꯑꯗꯨ ꯃꯆꯨ ꯈꯪꯗꯕꯒꯤ꯫ ꯑꯩꯁꯨ ꯑꯩꯅ ꯄꯥꯝꯕꯗꯨ ꯂꯧꯗ꯭ꯔꯦ꯫ ꯃꯆꯨ ꯈꯪꯗꯕꯒꯤ ꯈꯪꯗ꯭ꯔꯕꯅꯤꯅ꯫ ꯎꯄꯥꯏ ꯂꯩꯇꯗꯅ ꯇꯣꯛꯑꯝꯃꯤ꯫ ꯃꯤ ꯌꯨꯝꯗ ꯄꯥꯜꯂꯝꯕꯗ ꯑꯩ ꯂꯨꯠ ꯇꯧꯔꯅꯤ꯫ ꯂꯣꯀꯦꯜꯒꯤ ꯚꯦꯔꯥꯏꯇꯤ ꯃꯌꯥꯝ ꯂꯩꯔꯛꯀꯅꯦꯕ, ꯆꯨꯕꯥꯛ ꯈꯨꯖꯨꯝ ꯈꯪꯗꯦ ꯀꯩ ꯈꯪꯗꯦ, ꯑꯗꯨ ꯑꯗꯨꯝ ꯃꯔꯛ ꯃꯔꯛ ꯊꯥꯖꯤꯟꯕꯀꯣ꯫ ꯁꯤꯒꯨꯝꯕꯁꯦ ꯈꯔ ꯈꯔ ꯌꯥꯎꯗ꯭ꯔꯗꯤ ꯐꯖꯕ ꯋꯥꯠꯄ꯫ ꯂꯣꯂꯣ, ꯕꯨꯝ ꯇꯧ꯫ ꯂꯩ ꯑꯣꯏꯅ ꯑꯦꯇꯦꯛ ꯇꯧꯊꯔꯦ꯫ ꯁꯤꯗ ꯑꯣꯏꯔꯝꯃꯗꯤ ꯐꯗꯧꯅꯤ, ꯁꯤ ꯃꯇꯥꯡꯗ ꯑꯣꯏꯔꯝꯃꯗꯤ꯫ ꯑꯁꯤꯗ ꯂꯩ ꯈꯜꯂꯤꯉꯩꯗ ꯀꯨꯏꯅ ꯆꯪꯈ꯭ꯔꯦ ꯉꯁꯥꯏꯗꯒꯤ꯫ ꯃꯥ ꯎꯠꯂꯝꯃꯣ꯫ ꯁꯤꯃꯗꯤ ꯀꯥꯟꯅꯔꯦ ꯇꯨ ꯂꯥꯛꯄꯩ꯫ ꯀꯩ ꯃꯆꯨꯅꯣ ꯀꯥꯎꯈ꯭ꯔꯦ ꯑꯩꯗꯤ꯫ ꯃꯆꯨ ꯑꯔꯥꯡꯕꯅꯤ꯫ ꯑꯔꯥꯡꯕꯅꯤ꯫ ꯄꯦꯕꯔ ꯕ꯭ꯂꯣꯛ ꯐꯦꯛꯇꯔꯤꯗ ꯆꯠꯂꯨꯔꯦ꯫ ꯃꯣꯏꯒꯤ ꯒꯥꯔꯤ ꯂꯥꯛꯄꯗꯨꯗ ꯑꯩꯈꯣꯏ ꯂꯩ ꯅꯨꯡꯗꯣ ꯍꯥꯞꯄ ꯂꯥꯛꯀꯦ ꯇꯧꯕꯅꯦ, ꯑꯗꯣ ꯀꯩꯁꯨ ꯌꯥꯝ ꯂꯧꯗ꯭ꯔꯦ꯫ ꯑꯩꯈꯣꯏ ꯒꯥꯔꯤꯗꯨꯗ ꯍꯥꯞꯆꯟꯈ꯭ꯔꯦ꯫ ꯑꯗꯨꯅ ꯃꯣꯏ ꯆꯠꯈꯤ ꯂꯩꯔꯝꯃꯦ ꯍꯧꯖꯤꯛ꯫ ꯌꯥꯝ ꯐꯔꯦ, ꯌꯨꯝ ꯌꯧꯖꯔꯝꯃꯅꯤ꯫ ꯃꯄꯨꯅ ꯁ꯭ꯋꯥꯏꯗ, ꯃꯄꯨꯅ ꯃꯣꯏ ꯐꯦꯛꯇꯔꯤ ꯁ꯭ꯋꯥꯏ ꯂꯩꯔꯦ꯫ ꯂꯝꯕꯤ ꯗꯤꯇꯨꯔ ꯃꯆꯥ ꯑꯃ, ꯑꯩꯈꯣꯏ ꯌꯨꯝ ꯁꯥꯕ ꯍꯦꯗ ꯃꯤꯁꯇ꯭ꯔꯤꯒꯤ ꯌꯨꯝꯗ, ꯃꯣꯏ ꯌꯨꯝ ꯁ꯭ꯋꯥꯏꯗꯒꯤ ꯑꯣꯏ ꯂꯩꯔꯝꯃꯦ꯫ ꯃꯣꯏ ꯌꯨꯝꯗ ꯑꯩꯈꯣꯏ ꯂꯥꯛꯑꯦ ꯍꯧꯖꯤꯛ, ꯌꯦꯡꯉꯨꯔꯅꯤ꯫ ꯀꯩꯅꯣ, ꯅꯪ ꯀꯩꯅꯣ ꯂꯧꯊꯣꯛꯑꯣꯔꯥ? ꯑꯩ ꯌꯥꯔꯅꯤ꯫ ꯁꯦ, ꯆꯤꯅꯤ꯫ ꯆꯤꯅꯤꯔꯥ? ꯑꯧ, ꯌꯥꯏ꯫ ꯇꯨꯃꯤꯟ ꯂꯣꯏ ꯂꯩꯈꯤꯕ ꯚꯤꯗꯤꯑꯣ ꯍꯦꯛ ꯅꯝꯃꯛꯄꯒ꯫ ꯈꯤꯇꯪ ꯆꯪꯅ ꯁꯦꯝꯀꯥꯟꯗ ꯑꯗꯨꯝ, ꯍꯥꯏꯗꯤ ꯈꯤꯇꯪ ꯌꯦꯡꯕ ꯐꯖꯕ ꯌꯥꯕꯩ ꯃꯑꯣꯡꯗ꯫ ꯒ꯭ꯔꯤꯟ ꯇꯤ ꯍꯥꯎꯋꯦ ꯍꯥꯏꯕꯗꯒꯤ ꯒ꯭ꯔꯤꯟ ꯇꯤ ꯄꯤꯔꯛꯂꯦ꯫ ꯒ꯭ꯔꯤꯟ ꯇꯤ ꯀꯥꯟꯅꯕ ꯑꯃꯗꯤ ꯂꯧꯔꯛꯂꯦ ꯍꯧꯖꯤꯛ꯫ Next stop, we are at Tropical Flower. ꯗ꯭ꯔꯥꯏꯚꯔꯅꯤꯅ original driver. ꯃꯣꯏ ꯆꯠꯅꯤꯡ ꯆꯠꯅꯤꯡꯕꯗ ꯆꯠꯄ ꯇꯥꯕꯅꯤ꯫ ꯉꯁꯥꯏ ꯌꯦꯜꯂꯣ ꯀꯂꯔꯒꯤ ꯀ꯭ꯂꯥꯏꯝꯕꯤꯡ ꯔꯣꯁ ꯐꯪꯗꯕꯗꯨ ꯁ꯭ꯋꯥꯏꯗ ꯍꯪ ꯇꯥꯕꯅꯤ꯫ ꯑꯩꯈꯣꯏꯅ ꯁꯣꯝꯗ ꯅꯥꯄꯤꯅꯦꯅ ꯀꯟꯅ ꯐꯨꯛꯇꯠꯂꯤ, ꯃꯣꯏ ꯁ꯭ꯋꯥꯏ ꯊꯥ ꯂꯩꯔꯦ꯫ ꯇ꯭ꯔꯣꯄꯤꯀꯦꯜ ꯆꯤꯡꯕꯖꯥꯠꯅꯤ꯫ ꯀꯩꯒꯥꯡꯁꯦ ꯁꯤꯗꯤ ꯐꯖꯔꯦ꯫ ꯃꯤꯅꯤ ꯔꯣꯁ, ꯆꯣꯇꯥ ꯔꯣꯁ, ꯇ꯭ꯔꯣꯄꯤꯀꯦꯜ ꯐ꯭ꯂꯥꯋꯔꯁ꯫ ꯌꯥꯝ ꯊꯨꯕ ꯃꯥꯜꯂꯦ, ꯃꯃꯜ ꯐꯥꯎ ꯍꯪꯗ꯭ꯔꯦ꯫ ꯔꯥꯎꯟ ꯃꯆꯥ ꯑꯃ ꯐꯠ ꯆꯠꯂꯒ ꯊꯣꯛꯈꯤꯗꯧꯔꯦ꯫ ꯇ꯭ꯔꯣꯄꯤꯀꯦꯜ ꯒꯥꯔꯗꯦꯟꯒꯤ ꯑꯣꯄꯣꯖꯤꯠꯇꯁꯨ ꯒꯥꯔꯗꯦꯟ ꯑꯃ ꯂꯩꯔꯦ꯫ ꯒꯥꯔꯗꯦꯟ ꯍꯥꯏꯔꯦ, ꯁꯣꯔꯤ, ꯅꯔꯁꯔꯤ꯫ ꯁꯤꯗꯅ ꯀꯩꯅꯣ ꯂꯩꯁꯦ? ꯋꯥꯎ꯫ ꯁꯤꯗ ꯂꯥꯟꯒꯦ ꯇꯧꯔꯝ ꯈꯖꯤꯛꯇ ꯉꯥꯏꯗ꯫ ये क्या है भाई? What is this behavior? ꯃꯁꯤ ꯃꯦꯄꯜ ꯑꯣꯏꯖꯥꯠꯔꯣ? ꯑꯩꯗꯤ ꯀꯩꯅꯣꯔꯥ? ꯃꯇꯣꯟ ꯀꯛꯇꯧꯕ? ꯀꯛꯑꯁꯨ ꯄꯪꯉꯛꯀꯅꯤ, ꯀꯛꯇ꯭ꯔꯁꯨ ꯄꯪꯉꯛꯀꯅꯤ꯫ ꯁꯤꯅ ꯑꯩꯈꯣꯏ ꯒꯝꯂꯥ ꯃꯆꯥ ꯆꯦꯔꯪ ꯊꯥꯕꯒꯤꯅꯦꯕ꯫ ꯋꯥꯡꯕꯁꯤ ꯀꯌꯥꯝ ꯋꯥꯡꯈꯤꯅꯤ? Chinese lantern. Fit 4 ꯑꯗꯨꯃꯥꯏꯅ ꯋꯥꯡꯕꯅꯤ꯫ ꯀꯌꯥ ꯄꯤ ꯁꯤꯗꯤ? 150꯫ ꯂꯩꯍꯥꯎ ꯎꯠꯂꯝꯃꯨ꯫ ꯀꯩ ꯃꯆꯨꯅꯣ? ꯑꯉꯧꯕ꯫ ꯑꯉꯧꯕ꯫ ꯂꯩꯍꯥꯎ ꯑꯉꯧꯕ ꯑꯃ ꯂꯧꯔꯦ꯫ ꯆꯥꯏꯅꯤꯁ ꯂꯦꯟꯇꯔꯟ ꯑꯃ ꯂꯧꯔꯅꯤ꯫ ꯂꯣꯏꯔꯅꯤ ꯁꯣꯞꯄꯤꯡ꯫ ꯂꯣꯏꯁꯤꯜꯂꯁꯤ꯫ ꯂꯣꯏꯁꯤꯟꯕ ꯑꯃ ꯅꯥꯏꯔꯁꯤ꯫ ꯅꯦꯝꯕꯅ ꯐꯕ꯭ꯔꯥ? ꯄꯥꯏꯔꯛꯑꯣꯅꯦ꯫ ꯄꯥꯏꯒꯦ, ꯆꯣ, ꯆꯣ, ꯌꯥꯔꯦ꯫ ꯑꯣꯏ, ꯆꯥꯏꯅꯤꯁ ꯂꯦꯟꯇꯔꯟ ꯑꯣꯏꯅ ꯂꯧꯔꯦ꯫ ꯖꯄꯥꯅꯤꯁ ꯂꯦꯟꯇꯔꯟ ꯄꯥꯝꯃꯒ꯫ ꯑꯦ, ꯁꯦꯒꯥꯏꯔꯦ꯫ ꯆꯣ, ꯆꯣ꯫ Finally reached home. ꯌꯨꯝ ꯐꯥꯎꯗꯤ ꯌꯧꯔꯦ ꯎꯆꯤꯟ ꯅꯥꯆꯤꯟꯅ꯫ ꯒꯥꯔꯤꯒꯤ ꯐꯤꯕꯝ ꯎꯔꯝꯃꯔꯣꯏ ꯅꯨꯡꯗꯥꯡꯒꯤ꯫ ꯄꯥꯏꯔꯣꯁꯦ, ꯑꯩ ꯂꯧꯊꯣꯛꯀꯦ꯫ ꯎꯗ꯭ꯔꯦ꯫ ꯄꯤꯔꯣ ꯑꯗꯨꯗꯤ, ꯅꯪ ꯂꯥꯏꯠ ꯑꯣꯏꯅ ꯀꯥꯞꯄꯣ꯫ ꯑꯥꯏ꯫ ꯄꯣꯠ ꯃꯌꯥꯝ ꯑꯃ꯫ ꯅꯪ ꯊꯣꯡ ꯄꯥꯏꯔꯣꯁꯦ꯫ ꯅꯠꯇ꯭ꯔ ꯅꯪ ꯊꯥꯡꯉꯛꯀꯦꯔꯣ? ꯊꯥꯡꯉꯛꯀꯦ꯫ ꯂꯧꯊꯣꯛꯂꯨꯔꯒ ꯅꯪ ꯄꯨꯡꯃꯝ ꯃꯝꯃꯦ ꯌꯧꯕꯗ꯫ ꯁꯤꯕ ꯂꯧꯔꯦ ꯑꯩꯈꯣꯏꯒꯤ ꯁꯣꯞꯄꯤꯡ ꯍꯣꯜ, ꯒ꯭ꯔꯤꯟ ꯇꯤ ꯒꯤꯐꯠ꯫ ꯁꯤ ꯂꯩꯔꯦ, ꯁꯤ ꯂꯩꯔꯦ꯫ ꯔꯣꯁ ꯉꯁꯥꯏꯒꯤ ꯀꯜꯂꯛꯄꯗꯣ꯫ ꯃꯊꯪ, ꯃꯊꯪ, ꯀꯩ ꯀꯩꯅꯣ ꯈꯪꯗ꯭ꯔꯦ꯫ ꯔꯣꯁ ꯑꯃ ꯗꯦꯃꯦꯖ ꯑꯣꯏꯔꯦ꯫ ꯁꯦꯂꯣ ꯇꯦꯞꯅ ꯀꯟꯅ ꯅꯞꯄꯤ꯫ ꯀ꯭ꯋꯥ ꯊꯥ ꯂꯣꯏꯗꯕ ꯈꯔ, ꯀ꯭ꯋꯥ ꯊꯥ ꯂꯣꯏꯗꯕ ꯈꯔ, ꯉꯁꯥꯏꯒꯤ ꯊꯦꯛꯄꯗꯣ ꯈꯔ, ꯉꯁꯥꯏꯒꯤ ꯂꯩꯕꯗꯣ, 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 ꯂꯩꯕꯗꯣ꯫ ꯑꯦ, ꯎꯁꯨ ꯎꯗ꯭ꯔꯦ, ꯂꯣꯏꯁꯤꯜꯂꯒꯦ꯫ Alright guys, that's it for today. See you in my next vlog. Flying Baba signing off from